ꯃꯄꯥꯟꯗ ꯐꯠ ꯊꯣꯛꯈ꯭ꯔꯦ꯫ ꯑꯗꯨꯒ ꯇꯣꯟꯗꯣ ꯄꯝꯂꯒ ꯄꯨꯁꯤꯜꯂꯛꯄꯗꯨ ꯎꯕꯗ, "ꯊꯣꯏꯕ!" ꯖꯦꯀꯣꯕ ꯅꯣꯛꯃꯤ ꯅꯣꯛꯃꯤ, "ꯆꯍꯤꯕꯨꯗꯤ 5 ꯁꯨꯗ꯭ꯔꯤꯕꯅꯤ꯫ ꯀꯩꯅꯣꯅꯦ, ꯍꯧꯖꯤꯛꯀꯥꯟ ꯅꯨꯄꯤꯁꯤꯡꯁꯦ ꯊꯃꯣꯏ ꯁꯦꯡꯗꯕꯇ ꯅꯠꯇꯦ, ꯃꯁꯥ ꯐꯥꯎ ꯑꯁꯦꯡꯕ ꯄꯥꯛꯅ ꯂꯩꯇ꯭ꯔꯦ꯫ ꯑꯗꯨꯅ ꯁ꯭ꯔꯦꯠ ꯁ꯭ꯔꯦꯠ ꯂꯥꯎꯕꯤ ꯅꯃꯧ ꯑꯉꯥꯡꯁꯦ ꯑꯣꯏꯅ ꯀꯤꯗꯅꯦꯞ ꯇꯧꯔꯛꯄꯅꯦ꯫ ꯑꯩꯈꯣꯏꯅ ꯅꯣꯡꯃ ꯑꯣꯔꯐꯥꯟ ꯍꯣꯝꯗ ꯆꯠꯄꯗ ꯂꯩꯍꯧꯕ ꯑꯉꯥꯡꯗꯨꯅꯦ꯫ ꯅꯨꯡꯁꯤꯗ꯭ꯔꯣꯁꯦ? ꯑꯁꯨꯛ ꯐꯖꯕ ꯑꯉꯥꯡꯁꯤꯕꯨ ꯃꯤꯒꯤ ꯑꯣꯏꯈꯤꯗꯧ ꯄꯥꯝꯃꯨꯏ꯫" ꯁꯨꯅꯤꯇꯥ ꯑꯃꯗꯤ ꯔꯥꯖꯦꯟ ꯃꯆꯥꯒꯤ ꯃꯇꯧꯗꯨꯗ ꯋꯥꯒ ꯉꯥꯡꯕ ꯉꯝꯗꯈꯩ ꯉꯛꯅ ꯌꯦꯡꯗꯨꯅ ꯂꯩꯔꯝꯃꯤ꯫ "ꯇꯣꯟ, ꯑꯁꯤ ꯑꯅꯤꯁꯦ ꯕꯕꯥꯒ ꯃꯃꯥꯒꯅꯤ, ꯑꯝꯇ ꯀꯧꯁꯦ꯫" ꯑꯉꯥꯡ ꯑꯣꯏꯖꯔꯕꯁꯨ ꯃꯕꯨꯛ ꯆꯝꯕ ꯇꯣꯟꯅ ꯅꯨꯡꯁꯤꯅ, "ꯕꯕꯥ, ꯃꯃꯥ꯫" ꯁꯨꯅꯤꯇꯥꯗꯤ ꯃꯆꯥ ꯅꯤꯉꯣꯟꯒ ꯌꯥꯎꯗꯕꯒ ꯇꯣꯟꯅ ꯑꯗꯨꯝꯅ ꯃꯃꯥ ꯀꯧꯔꯛꯄꯗꯨꯗ ꯂꯣꯏꯔꯦ ꯍꯔꯥꯎꯕꯗ꯫ ꯃꯄꯤ ꯏꯔꯥ ꯆꯦꯜꯂꯗꯨꯅ ꯇꯣꯟꯒꯤ ꯃꯅꯥꯛꯇ ꯂꯥꯛꯏ꯫ "ꯀꯩ ꯍꯥꯏꯒꯦ? ꯂꯥꯛꯑꯣ, ꯃꯃꯥ ꯄꯝꯒꯦ꯫" ꯇꯣꯟꯁꯨ ꯌꯥꯔꯗꯨꯅ ꯁꯨꯅꯤꯇꯥꯗ ꯄꯝꯍꯜꯂꯝꯃꯤ꯫ ꯔꯥꯖꯦꯟꯁꯨ ꯑꯗꯨ ꯃꯉꯥꯏ ꯃꯆꯥ ꯅꯤꯉꯣꯟ ꯌꯥꯎꯖꯗꯕꯅꯤꯅ ꯌꯥꯝꯅ ꯅꯨꯡꯁꯤꯖꯔꯝꯃꯤ꯫ ꯅꯨꯃꯤꯠꯇꯨ ꯔꯥꯖꯦꯟ ꯑꯃꯗꯤ ꯁꯨꯅꯤꯇꯥꯒꯤ ꯃꯌꯥꯏꯗ ꯍꯤꯞꯍꯜꯂꯝꯃꯤ꯫ ꯅꯣꯡꯉꯥꯟꯕꯒ ꯑꯣꯔꯐꯥꯟ ꯍꯣꯝ ꯑꯗꯨꯗ ꯆꯠꯇꯨꯅ ꯔꯥꯖꯦꯟꯅ ꯋꯥꯔꯤ ꯁꯥꯟꯅꯔꯝꯃꯤ꯫ ꯅꯨꯄꯤꯗꯨꯅꯁꯨ ꯇꯣꯟꯕꯨ ꯃꯈꯣꯏꯅ ꯃꯆꯥ ꯁꯛꯅ ꯌꯣꯛꯂꯒꯦ ꯍꯥꯏꯕꯗꯨꯗ ꯍꯔꯥꯎꯖꯔꯝꯃꯤ꯫ "ꯇꯥꯗ, ꯌꯥꯝꯅ ꯐꯕ ꯋꯥꯐꯝꯅꯤ꯫ ꯑꯗꯨꯕꯨ ꯑꯩꯈꯣꯏꯗꯤ ꯏꯆꯥꯇꯣꯟꯅ ꯃꯌꯥꯝꯁꯤꯗꯒꯤ ꯈ꯭ꯋꯥꯏꯗꯒꯤ ꯑꯉꯥꯡ ꯑꯣꯏꯕꯅꯤꯅ ꯊꯤꯕ ꯈꯪꯗꯕꯗꯨꯗ ꯄꯥꯈꯠꯂꯨꯔꯕꯅꯤ꯫ ꯀꯣꯟꯅꯕꯨꯗꯤ ꯅꯨꯄꯥ ꯃꯆꯥ ꯑꯃꯅ ꯕꯥꯔꯗꯦ ꯇꯧꯔꯝꯕ ꯇꯥꯃꯣꯗꯨꯅ ꯄꯨꯈꯤꯕꯅꯤ ꯍꯥꯏꯔꯛꯏ꯫" ꯔꯥꯖꯦꯅ, "ꯋꯥꯔꯧꯕ ꯌꯥꯗꯦ ꯃꯦꯗꯥꯝ꯫ ꯏꯆꯥ ꯅꯨꯄꯥꯗꯨ ꯃꯇꯣꯝꯗ ꯄꯣꯛꯄꯒꯤ ꯈꯔ ꯀꯦꯅ ꯌꯣꯛꯂꯨꯕꯒ ꯃꯥꯅ ꯅꯤꯡꯈꯤꯕ ꯄꯥꯝꯈꯤꯕꯁꯦ ꯍꯣꯡꯗꯕ ꯑꯉꯥꯡꯅꯤ꯫" "ꯇꯥꯗ, ꯀꯩꯁꯨ ꯀꯥꯏꯗꯦ꯫ ꯏꯆꯥꯇꯣꯟꯕꯨ ꯂꯩꯁꯥ ꯃꯄꯨꯡ ꯐꯥꯔꯛꯄꯒ ꯏꯕꯨꯡꯉꯣꯗꯨꯒ ꯂꯨꯍꯣꯡꯕꯤꯌꯨ꯫ ꯍꯧꯖꯤꯛꯄꯨꯗꯤ ꯏꯆꯥ ꯅꯤꯉꯣꯜꯅꯤ ꯈꯟꯅ ꯅꯤꯡꯊꯤꯅ ꯅꯥꯀꯣꯟꯕꯤꯌꯨ꯫" "ꯃꯦꯗꯥꯝ, ꯑꯗꯨꯒꯤꯗꯤ ꯊꯣꯏꯅ ꯋꯥꯕꯤꯔꯨꯅꯨ꯫ ꯑꯩꯅ ꯋꯥꯁꯛꯂꯤꯕꯁꯤꯅꯤ꯫ ꯑꯩꯒꯤ ꯏꯆꯥ ꯅꯤꯉꯣꯜ ꯐꯪꯂꯕꯅꯤ ꯍꯧꯖꯤꯛꯇꯤ꯫ ꯃꯥꯕꯨ ꯏꯃꯧꯅꯤꯒ ꯁꯨꯡꯍꯥꯏ ꯍꯥꯏꯔꯣꯏ꯫ ꯃꯃꯥꯁꯨ ꯍꯔꯥꯎꯕꯗ ꯂꯣꯏꯔꯕꯅꯦ꯫ ꯄꯥꯎꯁꯤꯗ ꯈꯪꯍꯟꯖꯒꯦꯅ ꯂꯥꯛꯆꯕꯅꯤ꯫" "ꯍꯣꯏ ꯇꯥꯗ, ꯑꯩꯁꯨ ꯇꯥꯗ ꯈꯣꯏ ꯂꯥꯛꯀꯅꯤ ꯍꯥꯏꯕ ꯈꯪꯉꯤ꯫ ꯐꯔꯦ, ꯑꯗꯨꯗꯤ ꯏꯆꯥ ꯃꯌꯥꯝꯁꯦ ꯎꯅꯕ ꯃꯔꯛ ꯃꯔꯛꯇꯁꯨ ꯂꯥꯛꯆꯒꯦ꯫ ꯉꯁꯤꯒꯤꯗꯤ ꯌꯧꯈ꯭ꯔꯒꯦ꯫ ꯌꯥꯝꯗꯦ ꯌꯥꯝꯗꯦ꯫ ꯏꯆꯥꯁꯤꯡꯁꯦ ꯌꯦꯟ ꯊꯣꯡꯕ ꯄꯤꯖꯕꯤꯌꯨ꯫ 20,000ꯁꯦ ꯊꯝꯖꯔꯝꯒꯦ꯫ ꯌꯥꯝꯅ ꯅꯨꯡꯉꯥꯏꯖꯔꯦ ꯇꯥꯗ꯫ ꯉꯥꯏꯍꯥꯛ ꯋꯥꯔꯤ ꯋꯥꯇꯥꯏ ꯁꯥꯟꯅꯔꯗꯨꯅ ꯔꯥꯖꯦꯟꯁꯨ ꯍꯜꯂꯛꯑꯝꯃꯤ꯫ ꯑꯁꯨꯝꯅ ꯇꯣꯟꯕꯨ ꯍꯦꯛ ꯄꯣꯛꯆꯕ ꯃꯆꯥ ꯁꯛꯅ ꯔꯥꯖꯦꯟ ꯑꯃꯗꯤ ꯁꯨꯅꯤꯇꯥꯅ ꯆꯥꯎꯅꯕ ꯌꯣꯛꯄꯤꯔꯝꯃꯤ꯫ ꯇꯣꯟꯕꯨ ꯃꯃꯧꯅꯤ ꯍꯥꯏꯕ ꯀꯥꯎꯈꯩ ꯃꯆꯥ ꯅꯤꯉꯣꯟꯗꯧꯅ ꯈꯟꯖꯔꯝꯃꯤ꯫ ꯃꯈꯣꯏ ꯑꯅꯤꯅ ꯂꯨꯅ ꯇꯧꯔꯕꯅꯤꯅ ꯇꯣꯟꯁꯨ ꯃꯄꯥ ꯃꯃꯥ ꯑꯁꯦꯡꯕꯅꯤ ꯈꯜꯂꯗꯨꯅ ꯀꯔꯤꯃꯠꯇ ꯀꯣꯏꯖꯔꯝꯗꯦ꯫ ꯀꯦꯁꯤꯟꯅꯗꯨꯅ ꯑꯗꯨꯝ ꯂꯩꯔꯛꯏ꯫ ꯖꯦꯀꯣꯕꯅ ꯑꯇꯣꯞꯄ ꯅꯨꯄꯤ ꯀꯣꯏꯔꯨꯔꯒ ꯇꯣꯛꯅꯔꯁꯤꯕꯨ ꯍꯥꯏꯔꯨꯔꯗꯤ ꯅꯨꯄꯤꯁꯤꯡꯗꯨ ꯍꯦꯛꯇ ꯃꯌꯨꯝꯗ ꯂꯥꯛꯏ꯫ ꯇꯣꯟꯁꯨ ꯑꯉꯥꯡ ꯑꯣꯏꯔꯤꯕꯅꯤꯅ ꯀꯩꯁꯨ ꯈꯜꯂꯨꯗꯦ꯫ ꯈꯔ ꯈꯔ ꯆꯥꯎꯔꯛꯂꯀꯥꯟꯗ ꯁꯥꯎꯅꯤꯡꯕ ꯐꯥꯎꯔꯛꯂꯤꯕꯅꯤ꯫ ꯖꯦꯀꯣꯕꯅ ꯇꯣꯟꯗ, "ꯅꯪ ꯍꯌꯦꯡꯋꯥꯏ ꯆꯥꯎꯔꯒ ꯇꯥꯃꯣꯒ ꯂꯨꯍꯣꯡꯗꯣꯏꯅꯤ" ꯍꯦꯛ ꯍꯦꯛ ꯍꯥꯏꯈꯤꯕꯅꯤꯅ ꯖꯦꯀꯣꯕꯅ ꯑꯇꯣꯞꯄ ꯅꯨꯄꯤ ꯀꯣꯏꯕꯗ ꯇꯣꯟꯁꯨ ꯁꯥꯎꯅꯤꯡꯂꯤꯕꯅꯤ꯫ ꯁꯨꯅꯤꯇꯥꯅ, "ꯁꯤꯅꯤ ꯔꯤꯇꯥ, ꯏꯕꯨꯡꯉꯣ ꯔꯣꯖꯔ, ꯅꯣꯏ ꯇꯥꯃꯣꯅ ꯏꯀꯥꯏꯗꯅ ꯍꯥꯏꯗ꯭ꯔꯕꯁꯨ ꯂꯩꯔꯤꯕ ꯏꯆꯥꯇꯣꯟꯁꯦ ꯃꯥꯒꯤ ꯅꯨꯄꯤ ꯑꯣꯏꯅꯕ ꯄꯣꯔꯛꯈꯤꯕꯅꯤ꯫ ꯍꯧꯖꯤꯛꯇꯤ ꯏꯆꯥꯇꯣꯟꯁꯨ ꯆꯥꯎꯔꯕꯅꯤꯅ ꯅꯨꯄꯥꯅ ꯌꯥꯝꯅ ꯄꯥꯝꯅꯔꯦ꯫ ꯅꯣꯏ ꯇꯥꯃꯣꯗꯤ ꯃꯅꯨꯡꯗ ꯃꯩ ꯍꯧꯔꯕꯅꯤ, ꯃꯄꯥꯟ ꯊꯣꯡꯗ ꯎꯠꯊꯣꯛꯇꯕꯒꯤ ꯋꯥꯅꯤ꯫" ꯔꯣꯖꯔ ꯉꯥꯏꯍꯥꯛ ꯃꯪꯗꯨꯅ ꯂꯩ꯫ ꯊꯥꯏꯅ ꯍꯧꯈꯤꯕ ꯋꯥꯔꯤ ꯃꯌꯥꯝꯗꯨ ꯇꯞꯅ ꯇꯞꯅ ꯅꯤꯡꯁꯤꯡꯂꯛꯏ꯫ ꯑꯕꯦꯝꯁꯨ ꯋꯥꯔꯤ ꯇꯥꯈꯩ ꯇꯥꯎꯔꯒ ꯖꯦꯀꯣꯕꯅ ꯅꯨꯡꯗꯥꯡ ꯍꯥꯏꯈꯤꯕ ꯋꯥꯔꯤꯁꯤꯡꯗꯨ ꯅꯤꯡꯁꯤꯡꯂꯛꯏ꯫ ꯃꯈꯣꯏ ꯑꯅꯤꯅ ꯑꯗꯨꯝꯅ ꯃꯪꯕꯗꯨ ꯎꯔꯒ ꯔꯤꯇꯥꯅ, "ꯏꯃꯧꯁꯅꯥ, ꯍꯩꯃꯥ, ꯁꯅꯥ, ꯀꯩꯗꯧꯔꯒꯦ ꯅꯣꯏ ꯑꯅꯤꯕꯣ?" ꯔꯣꯖꯔꯅ, "ꯃꯥ ꯆꯟꯗꯥꯟ ꯑꯁꯤꯅꯅꯤꯗꯅ ꯃꯆꯟꯅꯨꯄꯤꯁꯦ ꯀꯣꯏꯒꯦ ꯁꯨꯡꯌꯥ ꯌꯥꯗ꯭ꯔꯤꯁꯦ, ꯃꯇꯨ ꯑꯣꯏꯕꯩꯅꯤꯗꯅ꯫" ꯔꯤꯇꯥꯅ, "ꯍꯩꯃꯥ, ꯀꯩꯅꯣ ꯃꯁꯤꯕꯣ?" ꯑꯕꯦꯝ ꯐꯨꯛ ꯍꯧꯒꯠꯂꯒ, "ꯆꯥ ꯂꯣꯜꯂꯤꯕ ꯅꯨꯄꯤꯁꯦ ꯃꯁꯝꯁꯦ ꯈꯨꯗꯥꯡ ꯌꯦꯠꯂꯨꯒꯦꯗ꯫" ꯑꯗꯨ ꯍꯥꯏꯔꯒ ꯑꯕꯦꯝꯁꯨ ꯒꯝ ꯒꯝ ꯀꯤꯆꯟꯗ ꯆꯪꯈꯤ꯫ "ꯍꯩ, ꯆꯤꯟꯊꯤꯕꯤ!" ꯇꯣꯟ ꯉꯛꯅ, "ꯚꯥꯏ, ꯀꯩꯗꯧꯔꯒꯦ?" "ꯀꯩꯗꯧꯔꯒꯦ ꯀꯥꯏꯅ ꯋꯥꯔꯤ ꯂꯣꯏꯅ ꯈꯪꯖꯔꯦ꯫ ꯑꯁꯨꯛ ꯀꯨꯏꯅ ꯇꯤꯟꯅꯔꯛꯂꯒ ꯑꯗꯨꯛ ꯅꯕꯨꯛ ꯂꯨꯕ?" ꯇꯣꯟ ꯃꯔꯨ ꯂꯨꯛꯊꯔꯒ ꯇꯞꯅ, "ꯚꯥꯏ, ꯑꯩꯅ ꯋꯥ ꯂꯣꯠꯂꯤꯕꯁꯦ ꯇꯥꯃꯣꯒꯤ ꯋꯥ ꯉꯥꯛꯇꯒꯤ ꯅꯠꯇꯦ꯫ ꯑꯩꯗꯤ ꯑꯣꯔꯐꯥꯟ ꯃꯆꯥꯅꯤ꯫ ꯑꯩꯕꯨ ꯄꯣꯛꯄꯤ ꯏꯃꯥ ꯏꯄꯥꯅ ꯍꯨꯟꯗꯣꯛꯄꯤꯔꯝꯕ ꯃꯆꯥꯅꯤ꯫ ꯋꯥꯐꯝꯁꯦ ꯅꯣꯏꯗ ꯍꯥꯏꯔꯕꯗꯤ ꯑꯩꯕꯨ ꯃꯤꯅ ꯂꯛꯅꯕꯤꯒꯗ꯭ꯔꯥ ꯈꯟꯕꯗꯒꯤ ꯍꯥꯏꯈꯤꯗꯕꯅꯤ꯫" ꯑꯕꯦꯝꯁꯨ ꯅꯨꯡꯉꯥꯏꯇꯅ, "ꯑꯇꯩ ꯑꯇꯩꯗ ꯍꯥꯏꯗ꯭ꯔꯕꯁꯨ ꯑꯩꯉꯣꯟꯗꯗꯤ ꯍꯥꯏꯕ ꯌꯥꯕꯅꯤ꯫" "ꯅꯉꯣꯟꯗ ꯑꯩꯅ ꯍꯥꯏꯈꯤꯗꯨꯗꯤ, ꯑꯩꯒꯤꯁꯨ ꯄꯦꯟꯗꯕ ꯅꯨꯡꯉꯥꯏꯇꯕ ꯋꯥꯔꯤ ꯀꯌꯥ ꯂꯩ ꯍꯥꯏꯗꯅ꯫" "ꯍꯣꯏ, ꯑꯗꯨꯕꯨꯗꯤ ꯍꯥꯏꯈꯤ꯫ ꯑꯁꯨꯝꯅ ꯑꯣꯏꯔꯝꯒꯅꯤ ꯍꯥꯏꯕꯗꯤ ꯃꯪꯗꯐꯥꯎ ꯃꯪꯂꯨꯗꯦ꯫" ꯇꯥꯟꯖꯥꯗꯨꯗ ꯖꯦꯀꯣꯕ ꯍꯜꯂꯛꯄꯒꯤ ꯒꯥꯔꯤ ꯃꯈꯣꯜ ꯇꯥꯔꯝꯃꯤ꯫ ꯔꯣꯖꯔ ꯅꯪꯍꯧꯔꯔꯣꯏ ꯃꯇꯥꯒꯨꯝ ꯈꯪꯁꯤꯟꯅꯗꯕ ꯁꯥꯔꯒ, "ꯇꯥꯃꯣ!" "ꯑꯦ, ꯅꯪ ꯂꯥꯛꯏꯔꯣ?" "ꯑꯧ, ꯑꯗꯨ ꯇꯥꯃꯣ, ꯏꯇꯩꯃꯗꯨ ꯃꯤꯡ ꯀꯩ ꯀꯧꯒꯦ?" ꯖꯦꯀꯣꯕ ꯉꯥꯏꯍꯥꯛ ꯈꯟꯖꯥꯟꯅꯩ, ꯅꯣꯛꯃꯤ ꯅꯣꯛꯃꯤ, "ꯃꯤꯡꯕꯨ ꯈꯪꯗꯦꯅꯦ꯫" "ꯀꯩꯅꯣ ꯍꯥꯏꯁꯤꯕꯣ? ꯇꯥꯃꯣꯒꯤ ꯋꯥꯏꯐ ꯑꯣꯏꯗꯧꯔꯤꯕ ꯅꯨꯄꯤꯒꯤ ꯃꯤꯡ ꯈꯪꯗꯦ ꯍꯥꯏꯁꯤꯕꯣ?" "ꯏꯃꯥ ꯍꯣꯏꯅ ꯍꯥꯏꯅ ꯁꯤꯡꯅꯕꯅꯦ꯫" "ꯑꯁꯦꯡꯕꯩꯔꯣ?" "ꯍꯣꯏꯃꯦ꯫" "ꯍꯩ, ꯍꯨꯔꯥꯟꯕ, ꯂꯨꯍꯣꯡꯗꯧ ꯀꯨꯏꯗ꯭ꯔꯁꯤꯐꯥꯎ ꯃꯇꯨꯁꯤ ꯄꯥꯝꯃꯨꯔꯤ ꯃꯥꯜꯂꯦ, ꯅꯆꯤꯟ ꯑꯗꯨꯛ ꯊꯤꯕ꯫" ꯖꯦꯀꯣꯕ ꯉꯛꯅ ꯔꯣꯖꯔꯗ ꯌꯦꯡꯂꯛꯏ꯫ "ꯆꯤꯟ ꯐꯥꯎꯗꯤ ꯐꯖꯕꯅꯤꯗ, ꯁꯛ ꯊꯤꯔꯁꯨ꯫" "ꯑꯁꯤꯅꯅꯤꯗꯅ ꯅꯍꯥꯟꯈꯩ ꯈꯝꯕꯜꯂꯤꯕꯗꯣ꯫ ꯋꯥꯔꯤ ꯈꯪꯉꯕꯣ?" "ꯑꯣ, ꯈꯪꯖꯔꯦ꯫" "ꯐꯔꯦ ꯀꯩꯅꯣ꯫" "ꯏꯁ, ꯑꯉꯥꯡ ꯌꯣꯛꯂꯒ ꯆꯥꯎꯔꯛꯂꯀꯥꯟꯗ ꯅꯇꯨ ꯑꯣꯏꯗꯣꯏꯕ꯫ ꯕꯥꯄꯔꯦ, ꯀꯪꯂꯩꯄꯥꯛꯁꯦ ꯅꯪ ꯄꯥꯜꯂꯣ꯫ ꯄꯥꯕꯨꯡꯗꯣ CM ꯑꯣꯏꯔꯅꯨ ꯍꯥꯏꯔꯨꯒꯦ꯫ ꯍꯧꯖꯤꯛꯃꯛ ꯆꯠꯂꯣ, ꯑꯝꯇ ꯍꯥꯏꯔꯨꯁꯣ꯫" "ꯑꯁꯨꯛ ꯀꯨꯏꯅ ꯋꯥꯕꯨ ꯂꯣꯠꯄ ꯉꯝꯃꯤꯅꯦ, ꯀꯔꯤ ꯊꯃꯣꯏꯅꯣ ꯑꯗꯨꯕꯣ?" "ꯍꯥꯏꯗꯧꯗꯣ ꯑꯇꯩꯒꯤ ꯅꯠꯇꯦꯗ, ꯇꯣꯟꯅ ꯌꯥꯗꯕꯩꯅꯦ꯫ ꯍꯥꯏꯗꯤ ꯃꯥꯗꯤ ꯄꯣꯛꯄꯗꯒꯤ ꯃꯄꯥ ꯃꯃꯥ ꯃꯁꯛ ꯈꯪꯗ꯭ꯔꯕꯅꯤꯅ ꯏꯀꯥꯏꯅꯤꯅ ꯍꯥꯏꯗꯕꯅꯦ꯫" ꯔꯣꯖꯔꯗꯨ ꯖꯦꯀꯣꯕꯀꯤ ꯃꯅꯥꯛꯇ ꯄ꯭ꯔꯞ ꯄ꯭ꯔꯞ ꯆꯪꯁꯤꯜꯂꯒ ꯇꯞꯅ, "ꯑꯩꯒꯤꯅ ꯃꯄꯥ ꯃꯃꯥ ꯂꯩꯈꯤꯗ꯭ꯔꯕ ꯅꯨꯄꯤ, ꯅꯪꯒꯤꯅ ꯑꯣꯔꯐꯥꯟ ꯃꯆꯥ꯫ ꯑꯩꯈꯣꯏ ꯑꯅꯤꯁꯦ ꯏꯔꯥꯏꯕꯛ ꯐꯔꯤꯔꯣ ꯊꯤꯔꯤꯔꯣ?" ꯖꯦꯀꯣꯕꯁꯨ ꯔꯣꯖꯔꯒꯤ ꯃꯇꯧꯗꯨꯗ ꯂꯛꯅꯔꯒꯦ ꯃꯇꯥꯒꯨꯝ, "LC ꯑꯅꯤ ꯂꯧꯔꯝꯃꯗꯤ ꯑꯩꯅ ꯑꯗꯥ, ꯅꯪꯅ ꯃꯣꯔꯥ ꯑꯣꯏꯔꯝꯕꯁꯨ ꯌꯥꯏꯀꯣ?" ꯔꯣꯖꯔ ꯃꯃꯤꯠꯇ ꯄꯩꯔꯞꯅ, "ꯑꯁꯤ ꯑꯃꯨꯛ ꯀꯣꯠꯁꯤꯜꯂꯛꯑꯦ꯫" ꯖꯦꯀꯣꯕꯅ, "ꯌꯥꯔꯦ, ꯏꯃꯨꯡꯗ ꯆꯪꯉꯁꯤ ꯂꯥꯛꯑꯣ꯫ ꯑꯕꯦꯟ ꯄꯨꯕꯤꯔꯛꯎ ꯌꯥꯗ꯭ꯔꯣ?" "ꯂꯥꯛꯄꯅꯦ, ꯏꯃꯥꯁꯨ ꯂꯥꯛꯑꯦ꯫" "ꯑꯣ, ꯐꯔꯦ, ꯑꯩ ꯃꯊꯥ ꯌꯥꯝ ꯁꯥꯔꯝꯕꯅꯦ꯫" "ꯀꯩꯒꯤ?" "ꯀꯩꯅꯥꯗꯣ ꯀꯥꯏꯗꯒꯤ ꯍꯪꯂꯛꯀꯅꯤ ꯈꯜꯂꯨꯕꯗ꯫" "ꯌꯥꯏꯀꯣ ꯇꯥꯃꯣ꯫ ꯇꯥꯃꯣ ꯀꯥꯏꯅ ꯇꯣꯟꯅ ꯅꯍꯥꯟꯈꯩ ꯀꯧꯔꯤꯁꯤꯗꯤ ꯃꯋꯥ ꯑꯣꯏꯔꯦ꯫" "ꯃꯥꯅꯤ ꯀꯩꯅꯣ, ꯅꯪꯅ ꯍꯩꯄꯥ ꯁꯥꯗꯅ ꯃꯕꯨꯡꯅꯤ ꯈꯟꯕꯤꯔꯤ ꯅꯠꯇ꯭ꯔꯣ?" "ꯑꯣ, ꯂꯥꯟꯖꯔꯦ, ꯑꯩ ꯂꯥꯟꯖꯔꯦ, ꯖꯣꯏ ꯖꯣꯏ꯫" ꯑꯅꯤꯗꯨ ꯏꯃꯨꯡꯗ ꯆꯪꯂꯛꯑꯦ꯫ ꯑꯕꯦꯝꯅ ꯖꯦꯀꯣꯕ ꯍꯦꯛ ꯎꯕꯒ, "ꯇꯥꯃꯣ꯫" "ꯑꯥꯎꯅꯦ, ꯏꯆꯟ ꯅꯨꯡꯁꯤꯕꯤ꯫" "ꯌꯥꯝ ꯊꯥꯖꯗꯤꯌꯦ꯫" "ꯊꯥꯖꯗꯕ ꯀꯣꯝꯗꯁꯨ ꯉꯥ ꯂꯩꯗꯨꯗꯤ꯫" ꯔꯣꯖꯔꯅ, "ꯉꯥꯗ ꯅꯠꯇꯦ, ꯂꯤꯟꯁꯨ ꯇꯤꯟꯁꯨ ꯀꯥꯡꯁꯨ ꯂꯩꯕꯅꯦ꯫ ꯑꯦꯛꯖꯥꯝꯄꯜ, ꯊꯣꯏꯕꯤ, ꯏꯜꯁꯤ, ꯊꯥꯖ, ꯗꯥꯏꯅꯥ, ꯑꯦꯛꯁꯦꯇ꯭ꯔꯥ꯫" ꯖꯦꯀꯣꯕꯅ, "ꯅꯣꯏꯅ ꯆꯤꯡꯅꯗꯅꯕ ꯍꯥꯏꯗꯅ ꯃꯇꯝ ꯈꯔ ꯈꯔ ꯀꯣꯏꯕꯤꯔꯝꯕꯩ ꯋꯥꯅꯤꯗ꯫ ꯑꯩꯈꯣꯏ ꯇꯣꯟꯗꯒꯤ ꯍꯦꯟꯕ ꯂꯩꯄꯣꯟꯇꯦ꯫" ꯇꯣꯟꯅ, "ꯌꯥꯔꯦ ꯄꯛꯇꯕ, ꯁꯛꯇꯥꯁꯤꯒ ꯏꯀꯥꯏꯕꯁꯨ ꯈꯪꯗꯦ, ꯂꯤꯁꯤꯜꯂꯛꯄꯒꯤ ꯍꯧꯅꯕꯤ꯫" ꯖꯦꯀꯣꯕꯅ, "ꯑꯩ ꯁꯛꯁꯤꯕꯨ ꯈ꯭ꯔꯤꯁꯇꯤꯅꯣꯅ ꯀꯌꯥꯝ ꯍꯦꯜꯂꯗꯅ? ꯂꯤꯁꯤꯜꯂꯛꯏꯁꯤꯗꯤ ꯅꯪ ꯆꯍꯤ ꯁꯨꯕ ꯉꯥꯏꯕꯗꯅꯤ ꯀꯩꯅꯣ꯫ ꯑꯩꯁꯨ ꯅꯍꯥ ꯑꯣꯏꯅ ꯌꯥꯝ ꯇꯦꯛ ꯇꯦꯛ ꯂꯥꯎꯅꯅꯦ ꯅꯪ ꯆꯦꯜꯂꯛꯈꯤꯕꯗꯣ꯫" ꯔꯣꯖꯔꯅ, "ꯄꯦꯜꯂꯦ ꯁꯩꯇ꯫ ꯏꯃꯥ, ꯑꯩ ꯉꯥꯎꯏ ꯉꯥꯎꯏ ꯍꯥꯏꯗꯣ ꯇꯥꯃꯣ ꯌꯧꯔꯝꯃꯣꯏꯗ꯫" ꯔꯤꯇꯥꯁꯨ ꯅꯣꯛꯂꯒ, "ꯑꯉꯥꯎꯕ ꯃꯈꯜ ꯃꯈꯜ ꯍꯥꯏꯗꯨꯅꯤ꯫" ꯁꯨꯅꯤꯇꯥꯅ, "ꯌꯧꯗꯦ ꯌꯧꯗꯦ, ꯏꯆꯥꯗꯤ ꯒ꯭ꯌꯥꯟ ꯌꯥꯝ ꯇꯥꯏꯗ꯫" ꯖꯦꯀꯣꯕꯅ, "ꯇꯥꯅꯤ, ꯁꯅꯥꯎ ꯊꯧꯔꯤ ꯇꯠꯄꯁꯤꯕꯨ꯫" ꯔꯣꯖꯔꯅ, "ꯌꯥꯔꯦꯀꯣ ꯇꯥꯃꯣ, ꯅꯪꯃꯨꯛ ꯉꯣꯛꯄ ꯖꯤꯕꯁꯦ ꯗꯨꯅꯤꯌꯥꯁꯤꯗ ꯂꯩꯇꯦ꯫" ꯖꯦꯀꯣꯕꯅ, "ꯆꯥꯛꯏꯁꯦ ꯌꯦꯡꯉꯣ, ꯑꯩꯈꯣꯏꯗꯤ ꯆꯥꯛꯆꯗꯕꯗꯣ꯫ ꯏꯃꯥ, ꯑꯝꯇ ꯂꯥꯛꯑꯣ꯫" ꯔꯤꯇꯥꯅ, "ꯀꯩꯗꯧꯔꯒꯦ?" "ꯃꯄꯥꯟꯗ ꯑꯝꯇ ꯂꯥꯛꯑꯣ꯫" ꯔꯤꯇꯥꯁꯨ ꯃꯆꯥꯅ ꯃꯄꯥꯟꯗ ꯊꯣꯔꯛꯎ ꯍꯥꯏꯕꯗꯨꯗ ꯊꯣꯛꯈꯤꯔꯝꯃꯤ꯫ ꯔꯣꯖꯔꯅ, "ꯏꯃꯥ꯫" "ꯍꯥꯏꯌꯨ, ꯀꯩꯗꯧꯔꯒꯦ?" "ꯑꯕꯦꯝꯁꯦ ꯇꯥꯃꯣꯅ ꯃꯆꯤꯟ ꯁꯛꯅ ꯂꯨꯍꯣꯡꯕꯤꯔꯛꯄꯅꯤꯅ꯫" ꯋꯥꯗꯣ ꯍꯥꯏꯕ ꯂꯣꯏꯗ꯭ꯔꯤꯉꯩꯗ ꯔꯤꯇꯥꯅ ꯃꯔꯛ ꯊꯠꯂꯒ, ꯏꯃꯥꯁꯨ ꯈꯪꯉꯦ, ꯚꯥꯞ ꯇꯥꯔꯦ꯫ ꯇꯣꯟꯁꯦ ꯏꯃꯥꯅ ꯏꯆꯥ ꯅꯤꯉꯣꯟ ꯁꯛꯅ ꯂꯨꯍꯣꯡꯕꯤꯅꯤ꯫" "ꯇꯣ, ꯑꯗꯨꯅꯤꯗꯅ꯫" ꯃꯃꯥ ꯃꯆꯥꯗꯣ ꯍꯔꯥꯎꯅ ꯏꯃꯨꯡꯗ ꯆꯪꯂꯛꯏ꯫ ꯔꯣꯖꯔꯅ ꯃꯃꯥꯗ, "ꯍꯥꯏꯔꯣꯗꯅ꯫" ꯔꯤꯇꯥ ꯅꯣꯛꯃꯤ ꯅꯣꯛꯃꯤ, "ꯕꯦꯝꯃ, ꯁꯤꯗ ꯂꯥꯎ, ꯏꯃꯥ ꯋꯥ ꯍꯥꯏꯒꯦ꯫" ꯇꯣꯟꯗꯨ ꯔꯤꯇꯥꯒꯤ ꯃꯅꯥꯛꯇ ꯐꯝꯃꯤ꯫ "ꯃꯃꯥ, ꯀꯩ ꯍꯥꯏꯒꯦ?" ꯔꯤꯇꯥꯅ ꯅꯨꯡꯁꯤꯅ ꯇꯣꯟꯒꯤ ꯃꯀꯣꯛꯇ ꯅꯥꯟꯕꯤꯔꯒ, "ꯃꯃꯥꯁꯨ ꯏꯆꯥ ꯅꯤꯉꯣꯟ ꯄꯣꯛꯆꯗꯦ, ꯑꯗꯨꯅ ꯉꯁꯤꯗꯒꯤ ꯅꯪꯕꯨ ꯏꯆꯥ ꯅꯤꯉꯣꯟꯅꯤ ꯈꯟꯗꯨꯅ ꯃꯃꯥꯅ ꯅꯪꯕꯨ ꯂꯨꯍꯣꯡꯕꯤꯅꯤꯌꯦ꯫" ꯔꯤꯇꯥꯒꯤ ꯋꯥꯍꯩꯗꯨꯗ ꯇꯣꯟꯗꯨ ꯃꯄꯨꯛꯅꯤꯡ ꯅꯨꯡꯁꯤꯔꯗꯨꯅ, "ꯃꯃꯥ, ꯑꯩꯕꯨ ꯄꯣꯛꯄꯤ ꯏꯄꯥ ꯏꯃꯥꯗꯣ ꯃꯁꯛ ꯈꯪꯍꯧꯗ꯭ꯔꯕꯁꯨ, ꯑꯩꯒꯤ ꯑꯁꯦꯡꯕ ꯏꯄꯥ ꯏꯃꯥꯗꯤ ꯍꯧꯖꯤꯛ ꯂꯩꯔꯤꯕ ꯑꯁꯤꯅꯤ꯫ ꯃꯈꯣꯏ ꯑꯅꯤꯗꯒꯤ ꯍꯦꯟꯕ ꯀꯅꯥꯁꯨ ꯂꯩꯇꯤꯌꯦ꯫" "ꯀꯞꯀꯅꯨꯁꯦ, ꯍꯧꯖꯤꯛꯇꯤ ꯑꯩꯁꯨ ꯅꯪꯒꯤ ꯏꯃꯥ ꯑꯣꯏꯔꯗꯧꯅꯤ꯫" ꯖꯦꯀꯣꯕꯅ, "ꯑꯩꯈꯣꯏ ꯄꯂꯦꯝ ꯄꯟꯊꯧꯅ ꯍꯦꯟꯅ ꯂꯨꯝꯈ꯭ꯔꯕ? ꯑꯣ꯫" ꯔꯣꯖꯔꯅ, "ꯐꯔꯛ ꯇꯥꯏꯍꯦ꯫" ꯔꯤꯇꯥꯅ, "ꯉꯁꯤꯗꯒꯤ ꯑꯩꯈꯣꯏꯗ ꯂꯩꯔꯨꯔꯁꯤ꯫ ꯏꯅꯝꯃ, ꯏꯆꯥꯁꯦ ꯄꯨꯖꯈ꯭ꯔꯒꯦ꯫" ꯔꯣꯖꯔꯅ, "ꯅꯆꯟꯅꯤ ꯈꯟꯕꯁꯤꯅ ꯅꯇꯨ ꯑꯣꯏꯔꯝꯃꯕ? ꯅꯪꯕꯨ ꯀ꯭ꯔꯁ ꯑꯣꯏꯖꯔꯝꯕꯤ ꯑꯁꯤꯅ ꯅꯆꯟ ꯑꯣꯏꯍꯧꯔꯕ? ꯑꯩꯅ ꯍꯥꯏꯐꯦꯠ ꯂꯞ ꯂꯞ ꯑꯣꯏꯔꯝꯕꯤꯗꯨꯅ ꯏꯆꯟꯅꯤ ꯈꯜꯂꯒ ꯂꯨꯍꯣꯡꯕꯤꯗꯧꯔꯕ? ꯐꯖꯩꯅꯦ ꯋꯥꯔꯤꯁꯦ꯫" ꯖꯦꯀꯣꯕꯅ, "ꯁꯣꯏꯗ꯭ꯔꯣ ꯅꯪꯒꯤꯗꯣ? ꯀꯩꯅꯣ, ꯆꯨꯝꯗ꯭ꯔꯣ? ꯂꯥꯜꯂꯦ꯫ ꯍꯥꯏꯔꯣꯗꯅ꯫ ꯇꯣꯟꯅ ꯅꯉꯣꯟꯗꯒꯤ ꯍꯟꯕꯅꯤꯅ ꯕꯣꯔ ꯕꯥꯇꯣꯟꯁꯦ ꯅꯪ ꯑꯣꯏꯅ ꯂꯥꯛꯑꯣ꯫" ꯔꯣꯖꯔ ꯉꯛꯅ, "ꯏꯃꯥ ꯏꯕꯦꯝꯃ, ꯏꯃꯥ ꯏꯕꯦꯝꯃ, ꯂꯣꯏꯔꯦꯍꯦ!" ꯃꯌꯥꯝꯗꯨ ꯄꯨꯟꯅ ꯅꯣꯛꯏ꯫ ꯑꯁꯨꯝꯅ ꯔꯤꯇꯥꯒ ꯔꯥꯖꯀꯅ ꯇꯣꯟꯕꯨ ꯃꯆꯥ ꯅꯤꯉꯣꯟ ꯁꯛꯅ ꯂꯨꯍꯣꯡꯕꯤꯔꯝꯃꯤ꯫ ꯍꯥꯏꯕꯒ ꯇꯧꯕꯒ ꯔꯣꯖꯔꯗꯨ ꯕꯤꯠ ꯂꯩꯇ ꯂꯩꯇ ꯕꯣꯔ ꯕꯥꯇꯣꯟ ꯆꯠꯂꯝꯃꯤ꯫ ꯑꯕꯦꯝꯅ ꯀꯩꯁꯨ ꯍꯦꯟꯗꯦ, ꯇꯣꯟꯒꯤꯁꯨ ꯑꯎꯟꯄꯣꯠꯇꯤ ꯍꯩꯊꯔꯝꯃꯤ꯫ ꯏꯃꯨꯡ ꯑꯅꯤꯗꯨ ꯌꯥꯝꯅ ꯅꯛꯅꯕ ꯃꯔꯤ ꯍꯥꯏꯕꯗꯨ ꯑꯣꯏꯔꯝꯃꯤ꯫ ꯂꯨꯍꯣꯡꯕꯁꯨ ꯂꯣꯏꯈ꯭ꯔꯦ꯫ ꯍꯩꯅꯈꯤꯕ ꯍꯥꯏꯕꯁꯤ ꯄꯥꯛꯅ ꯍꯦꯛ ꯊꯥꯗꯣꯛꯄ ꯉꯝꯗꯦ꯫ ꯇꯣꯟꯗꯤ ꯌꯨꯝꯁꯤꯗ ꯆꯥꯎꯔꯛꯄꯅꯤꯅ ꯂꯨꯍꯣꯡꯕ ꯅꯨꯃꯤꯠꯇꯨꯗ ꯖꯦꯀꯣꯕꯀꯤ ꯆꯥꯛ ꯑꯔꯦꯝꯕꯗꯨ ꯎꯕꯗ, ꯏꯃꯥ, ꯌꯥꯝ ꯇꯜꯂꯦ ꯁꯤꯗ ꯆꯥꯕ, ꯑꯃꯗ ꯊꯤꯔꯛꯑꯣ꯫" ꯁꯨꯅꯤꯇꯥꯁꯨ ꯇꯣꯟꯕꯨ ꯅꯣꯡꯃꯇ ꯃꯃꯧꯅꯤ ꯈꯜꯂꯨꯗꯕꯅ, "ꯍꯣꯏ, ꯍꯣꯏ, ꯊꯤꯔꯛꯑꯒꯦ, ꯊꯤꯔꯛꯑꯒꯦ꯫" ꯇꯣꯟꯅ ꯍꯥꯏꯔꯕꯅꯤ ꯍꯥꯏꯗꯅ ꯁꯨꯅꯤꯇꯥꯅ ꯑꯇꯣꯞꯄ ꯄꯨꯈꯝ ꯑꯃꯗ ꯇꯣꯟꯒꯤ ꯆꯥꯛ ꯊꯤꯕꯤꯔꯝꯃꯤ꯫ ꯑꯃꯗꯨꯁꯨ ꯂꯥꯝꯃꯕꯅꯤꯅ ꯐꯖꯅ ꯆꯥꯊꯣꯛꯂꯒ ꯂꯩꯀꯥꯏꯒꯤ ꯃꯆꯦꯁꯤꯡꯗꯨꯗ, "ꯀꯣꯟꯁꯦ ꯅꯣꯏ ꯈꯔ ꯐꯦꯡꯕꯤꯔꯝꯃꯣ, ꯏꯃꯥꯁꯨ ꯋꯥꯔꯝꯃꯅꯤ, ꯑꯩꯁꯨ ꯋꯥꯔꯦ, ꯇꯨꯝꯃꯨꯔꯒꯦ꯫" ꯁꯨꯅꯤꯇꯥꯅ, "ꯌꯥꯔꯦ, ꯌꯥꯔꯦ, ꯏꯃꯥ ꯐꯦꯡꯂꯒꯦ꯫" "ꯏꯃꯥ, ꯐꯦꯡꯉꯨꯔꯅꯨ, ꯃꯈꯣꯏ ꯐꯦꯡꯖꯔꯅꯤ꯫" ꯅꯨꯄꯤꯁꯤꯡꯗꯨꯁꯨ ꯇꯣꯟꯁꯦ ꯃꯕꯨꯛ ꯆꯝꯃꯦ ꯈꯪꯕꯅꯤꯅ, "ꯍꯣ, ꯁꯅꯥ ꯏꯕꯦꯝꯃ, ꯌꯥꯅꯤ, ꯑꯩꯈꯣꯏ ꯐꯦꯡꯖꯔꯒꯦ, ꯄꯣꯊꯥꯕꯤꯌꯨꯔꯣ꯫" ꯇꯣꯟꯅ, "Thank you, ꯃꯌꯥꯝ꯫" ꯑꯗꯨ ꯍꯥꯏꯔꯝꯂꯒ ꯀꯤꯆꯟꯗꯒꯤ ꯊꯣꯛꯈꯤꯔꯝꯃꯤ꯫ ꯃꯥꯒꯤ ꯍꯥꯟꯅꯒꯤ ꯀꯥꯗꯨꯗ ꯆꯪꯂꯒ ꯅꯨꯡꯉꯥꯏꯅ ꯇꯨꯝꯈꯤꯔꯝꯃꯤ꯫ ꯖꯦꯀꯣꯕꯅꯗꯤ ꯁꯣꯝꯗ ꯇꯣꯟ ꯉꯥꯏꯕꯗ ꯋꯥꯖꯔꯕꯅꯤ꯫ ꯁꯨꯡꯂꯥꯛ ꯂꯥꯛꯇꯕꯗꯨꯗ ꯊꯣꯔꯛꯏ꯫ ꯃꯤꯔꯣꯜꯒ ꯂꯩꯇꯕꯒ ꯖꯦꯀꯣꯕꯁꯨ ꯊꯕꯛ ꯃꯌꯥꯝꯗꯣ ꯑꯃꯨꯛ ꯂꯣꯏꯁꯤꯟꯕ ꯌꯥꯎꯔꯝꯃꯤ꯫ ꯃꯥꯒꯤ ꯋꯥꯈꯜꯗꯗꯤ ꯇꯣꯟꯁꯨ ꯊꯕꯛ ꯂꯣꯏꯁꯤꯜꯂꯝꯈꯅꯤ ꯈꯜꯂꯨꯕꯅꯤ꯫ ꯃꯄꯥꯒ ꯃꯃꯥꯒꯁꯨ ꯂꯣꯏꯁꯤꯟꯕ ꯌꯥꯕ ꯂꯣꯏꯁꯤꯜꯂꯝꯂꯒ, ꯂꯩꯁꯥꯕꯤꯁꯤꯡꯗꯨꯅꯁꯨ ꯃꯇꯦꯡ ꯄꯥꯡꯕ ꯌꯥꯕ ꯄꯥꯡꯕꯤꯔꯝꯂꯒ, ꯖꯦꯀꯣꯕꯅ ꯃꯌꯨꯝ ꯃꯌꯨꯝꯗ ꯊꯤꯟꯕꯤꯔꯨꯔꯦ꯫ ꯊꯕꯛ ꯂꯣꯏꯔꯗꯨꯅ ꯖꯦꯀꯣꯕꯁꯨ ꯃꯥꯒꯤ ꯀꯥꯗ ꯆꯪꯂꯛꯄꯗ ꯇꯣꯟ ꯂꯩꯔꯝꯗꯕꯗꯨꯗ, "ꯂꯣꯏꯗ꯭ꯔꯤꯖꯥꯠꯂꯣ ꯃꯁꯤ ꯑꯉꯥꯡꯁꯤꯕꯣ?" ꯖꯦꯀꯣꯕ ꯃꯥꯒꯤ ꯀꯥꯗꯒꯤ ꯑꯃꯨꯛ ꯊꯣꯔꯛꯏ꯫ "ꯇꯣꯟ! ꯇꯣꯟ!" ꯁꯨꯅꯤꯇꯥꯅ, "ꯍꯩꯃꯥ, ꯉꯁꯥꯏꯅ ꯇꯨꯝꯕ ꯆꯪꯈ꯭ꯔꯗꯥꯏꯅꯦ?" ꯖꯦꯀꯣꯕ ꯉꯛꯅ, "ꯂꯩꯇꯦꯗ꯫" ꯑꯗꯨ ꯍꯥꯏꯔꯒ ꯍꯥꯟꯅꯒꯤ ꯀꯥꯗꯨꯗ ꯌꯦꯡꯂꯨꯕꯗ ꯇꯣꯟꯗꯤ ꯌꯥꯝ ꯅꯨꯡꯉꯥꯏꯅ ꯇꯨꯝꯃꯒ ꯂꯩꯔꯝꯃꯤ꯫ "ꯑꯣꯏ, ꯃꯁꯤ ꯑꯉꯥꯡꯁꯤ ꯌꯦꯡꯉꯨꯅꯦ꯫ ꯑꯣꯏ, ꯑꯣꯏ, ꯇꯣꯟ, ꯇꯥꯕ꯭ꯔꯣ?" ꯇꯣꯟꯗꯤ ꯋꯥꯃꯟꯗꯅ ꯀꯧꯕꯒ ꯇꯥꯗꯒꯩ ꯁꯦꯠꯊꯈ꯭ꯔꯦ꯫ ꯖꯦꯀꯣꯕꯅ ꯇꯣꯟꯕꯨ ꯊꯥꯡꯒꯠꯂꯒ ꯃꯥꯒꯤ ꯀꯥꯗ ꯄꯨꯔꯛꯏ꯫ ꯐꯃꯨꯡꯗ ꯇꯨꯝꯍꯜꯂꯒ ꯀꯥꯒꯤ ꯊꯣꯡꯗꯣ ꯑꯃꯨꯛ ꯂꯣꯟꯁꯤꯜꯂꯤ꯫ ꯖꯦꯀꯣꯕ ꯇꯣꯟꯅ ꯇꯨꯝꯕꯗ ꯎꯕꯗ ꯃꯈ꯭ꯋꯥꯡꯒ ꯃꯦꯠꯂꯒ, "ꯃꯁꯤ ꯑꯉꯥꯡꯁꯦ ꯑꯩꯉꯣꯟꯗ ꯈꯣꯏꯔꯝꯗꯧꯁꯨ ꯋꯥꯠꯂꯤ, ꯑꯗꯨꯒ ꯀꯌꯥꯗ ꯅꯨꯡꯉꯥꯏꯅ ꯇꯨꯝꯃꯤꯅꯣ꯫ ꯑꯩꯅꯗꯤ ꯊꯕꯛꯀ ꯇꯧꯔꯝꯗꯧ ꯃꯥꯜꯂꯨꯔꯦ꯫" ꯕꯣꯇꯜꯗꯒꯤ ꯏꯁꯤꯡ ꯈꯔ ꯂꯧꯔꯒ ꯇꯣꯟꯒꯤ ꯃꯃꯥꯏꯗ ꯈꯤꯛꯆꯤꯜꯂꯤ꯫ ꯑꯃꯗꯨꯁꯨ ꯈꯪꯕꯣꯏ ꯂꯥꯛꯄꯣꯏ꯫ "ꯏꯃꯥ, ꯇꯥꯃꯣ, ꯀꯩꯅꯣ? ꯃꯤꯅ ꯇꯨꯝꯃꯤꯉꯩꯁꯤꯗ ꯑꯗꯨꯃꯥꯏꯅ ꯗꯤꯁꯇꯔꯕ ꯇꯧꯔꯛꯀꯅꯨ ꯍꯥꯏꯗ꯭ꯔꯣ?" "ꯅꯃꯥꯏꯒꯗꯣ ꯁꯦꯡꯅ ꯇꯥꯎꯁꯤ ꯆꯠꯂꯣ꯫ ꯃꯣꯡꯐꯝꯗꯒꯤ ꯍꯧꯒꯠꯂꯛꯄ ꯍꯦꯛ ꯃꯥꯜꯂꯨꯗꯅ꯫" "ꯃꯤ ꯄꯨꯝꯅꯃꯛꯅ ꯀꯩꯅꯥ ꯐꯖꯩ ꯐꯖꯩ ꯍꯥꯏꯗꯣ ꯅꯅꯥꯗꯨ ꯇꯥꯗ꯭ꯔꯣ?" "ꯑꯗꯨꯏꯔꯣ ꯅꯪꯅ ꯅꯃꯥꯏ ꯇꯥꯗ꯭ꯔꯤꯗꯣ?" "30Kꯅꯦ ꯃꯦꯀꯞꯀꯤ, ꯀꯩꯗꯧ ꯇꯥꯗꯣꯏꯅꯣ? ꯄꯥꯝꯃꯨꯗ꯭ꯔꯣ?" "ꯏꯁ, ꯕꯥ, 30K꯫ ꯑꯟꯗꯔꯄꯦꯟ ꯕꯣꯛꯁ ꯑꯆꯧꯕ ꯑꯃ ꯂꯩꯔꯒ ꯄꯨꯟꯁꯤ ꯆꯨꯞꯄ ꯁꯦꯠꯄ ꯀꯣꯟꯅꯔꯅꯤ꯫" "ꯇꯥꯃꯣ, ꯋꯥꯊꯤ ꯉꯥꯡ ꯂꯩꯔꯅꯨ, ꯑꯩ ꯌꯥꯝ ꯇꯨꯝꯅꯤꯡꯉꯦ꯫" "ꯑꯩ, ꯅꯪ ꯑꯩꯉꯣꯟꯗ ꯈꯣꯏꯔꯝꯗꯧ ꯋꯥꯠꯂꯤꯅꯦ꯫" "ꯅꯪꯕꯨ ꯂꯥꯏꯔꯣ? ꯀꯩꯗꯧꯕꯒꯤ ꯈꯣꯏꯔꯝꯗꯣꯏꯕ?" "ꯃꯁꯤ ꯑꯉꯥꯡꯁꯤ, ꯑꯁ, ꯑꯩꯗꯤ ꯄꯦꯜꯂꯦꯗꯀꯣ꯫ ꯑꯉꯥꯡ ꯑꯣꯏꯔꯤꯉꯩꯗꯒꯤ ꯁꯦꯟꯅꯔꯛꯄꯅꯦ꯫ ꯍꯧꯖꯤꯛꯇꯤ ꯅꯪ ꯂꯩꯁꯥꯕꯤ ꯐꯥꯔꯕꯅꯦ, ꯈꯤꯇ ꯒ꯭ꯌꯥꯟ ꯇꯥꯔꯣꯕ꯫" "ꯀꯔꯤ? ꯆꯍꯤ 30 ꯍꯦꯜꯂꯕ ꯇꯥꯃꯣ ꯐꯥꯎ ꯒ꯭ꯌꯥꯟ ꯇꯥꯗ꯭ꯔꯒ ꯑꯩꯗꯤ ꯀꯩꯗꯧꯕꯒꯤ ꯇꯥꯗꯣꯏꯕ? ꯅꯋꯥ ꯂꯧꯗꯦ꯫ ꯍꯧꯖꯤꯛ ꯃꯇꯝꯗ ꯈ꯭ꯋꯥꯏꯗꯒꯤ ꯍꯥꯎꯕ ꯆꯤꯟꯖꯥꯛꯁꯦ ꯀꯩꯅꯣ ꯈꯪꯖꯕ꯭ꯔꯣ?" "ꯀꯩꯅꯣ?" "ꯔꯤꯚꯦꯟꯁꯅꯦ꯫" "ꯑꯥꯏ, ꯆꯩ ꯆꯥꯒꯦꯔꯥ ꯏꯖꯠ ꯃꯥꯡꯒꯦꯔꯥ ꯑꯅꯤꯗꯨꯗꯒꯤ ꯑꯃ ꯈꯜꯂꯣ꯫" ꯇꯣꯟ ꯎꯁꯤꯠꯇꯅ ꯄꯥꯎꯈꯨꯝꯒ ꯄꯤꯗꯈꯩ ꯑꯇꯣꯞꯄ ꯑꯣꯏꯅ, "ꯉꯟꯇꯥꯅ ꯍꯧꯒꯠꯂꯒ ꯏꯃꯨꯡ ꯃꯅꯨꯡ ꯁꯨꯃꯥꯡ ꯊꯦꯂꯣꯡ ꯋꯥꯏ ꯁꯤꯠ ꯅꯥꯟꯅ ꯁꯤꯠꯇꯣꯛꯂꯒ ꯇꯩꯊꯣꯛꯑꯝꯃꯣ꯫ ꯑꯩꯅ ꯏꯔꯨꯖꯅꯕ ꯏꯁꯤꯡꯁꯨ ꯂꯨꯝꯃꯝꯃꯣ꯫ ꯇꯨꯝꯃꯦ ꯑꯩ, ꯒꯨꯗ ꯅꯥꯏꯠ꯫" ꯖꯦꯀꯣꯕꯅ, "ꯔꯣꯖꯔꯗ ꯑꯩꯅ ꯑꯩ ꯑꯗꯥ ꯑꯣꯏꯒꯦ, ꯅꯪ ꯃꯣꯔꯥ ꯑꯣꯏꯌꯨ ꯍꯥꯏꯈꯤꯕꯗꯣ, ꯑꯗꯥꯁꯨ ꯃꯣꯔꯥꯁꯨ ꯑꯩꯅ ꯄꯨꯂꯞ ꯑꯣꯏꯗꯧꯔ ꯃꯥꯜꯂꯦ꯫" "ꯀꯩꯅꯣ ꯇꯥꯃꯣ, ꯃꯨꯔꯨꯝ ꯃꯨꯔꯨꯝ ꯉꯥꯎꯔꯕꯣ?" ꯖꯦꯀꯣꯕ ꯇꯣꯟꯒꯤ ꯃꯅꯥꯛꯇ ꯍꯤꯞꯆꯤꯜꯂꯛꯏ꯫ "ꯑꯁꯨꯛ ꯀꯨꯏꯕ ꯃꯇꯝꯁꯦ ꯅꯪꯕꯨ ꯀꯌꯥꯗ ꯋꯥꯅ ꯆꯥꯎꯅꯕ ꯌꯣꯛꯆꯔꯛꯈꯤꯕ, ꯑꯗꯨꯒ ꯅꯪꯅ ꯆꯥꯎꯔꯛꯂꯒ ꯑꯩꯕꯨ ꯀꯩꯁꯨ ꯅꯨꯡꯁꯤꯕꯤꯗꯕ, ꯄꯦꯟꯗꯦ ꯌꯥꯝꯅ꯫" "ꯇꯥꯃꯣ, ꯀꯩꯅꯣ? ꯑꯩꯅ ꯅꯪ ꯅꯨꯡꯁꯤꯗꯦ ꯍꯥꯏꯈꯤꯕ꯭ꯔꯣ?" "ꯍꯥꯏꯗ꯭ꯔꯁꯨ ꯅꯪꯒꯤ ꯅꯑꯣꯡ ꯅꯇꯧꯗꯨꯅ ꯑꯗꯨꯝ ꯈꯪꯉꯦ꯫" "ꯌꯥꯝ ꯏꯃꯣꯒ ꯇꯥꯔꯛꯀꯅꯨꯗ, ꯒꯨꯝꯕꯤꯅ ꯃꯤ ꯌꯣꯠꯂꯝꯗꯥꯏꯒꯤ ꯌꯥꯝ ꯃꯥꯜꯂꯦ꯫" ꯖꯦꯀꯣꯕꯅ ꯇꯣꯟꯕꯨ ꯃꯊꯥꯅꯨꯡꯗ ꯁꯠ ꯆꯤꯡꯁꯤꯜꯂꯤ꯫ "ꯌꯣꯠꯂꯒꯦ ꯂꯥꯛꯑꯣ ꯑꯗꯨꯗꯤ꯫" ꯇꯣꯟꯅ, "ꯇꯥꯃꯣ, ꯍꯩꯅꯈꯤꯗ꯭ꯔꯦ ꯁꯩꯗ꯫ ꯅꯪꯕꯨ ꯀꯃꯥꯏꯅ ꯑꯩꯒꯤ ꯊꯃꯣꯏꯁꯤꯅ ꯏꯄꯨꯔꯣꯏꯕꯅꯤ ꯈꯟꯗꯣꯏꯅꯣ? ꯑꯩ ꯒ꯭ꯌꯥꯟ ꯇꯥꯗ꯭ꯔꯦ꯫" ꯖꯦꯀꯣꯕ ꯉꯛꯅ, "ꯑꯦ, ꯂꯣꯏꯔꯦꯍꯦ꯫